ꯌꯨꯠ ꯑꯦꯛꯁꯄ꯭ꯂꯣꯔ ꯇꯤꯚꯤꯅ ꯄꯨꯗꯨꯅ ꯂꯥꯛꯆꯕ ꯂꯔꯟ ꯑꯦꯠ ꯍꯣꯝ ꯍꯥꯏꯔꯤꯕ ꯄ꯭ꯔꯣꯒ꯭ꯔꯥꯝꯁꯤꯗ ꯃꯌꯥꯝ ꯄꯨꯝꯅꯃꯛꯄꯨ, ꯚ꯭ꯌꯨꯋꯔꯁ ꯈꯨꯗꯤꯡꯃꯛꯄꯨ ꯁꯟꯇꯣꯁ ꯁꯔꯃꯅ ꯇꯔꯥꯝꯅ ꯑꯣꯛꯆꯔꯤ꯫ ꯉꯁꯤꯒꯤ ꯍꯤꯁꯇ꯭ꯔꯤꯒꯤ ꯄꯣꯔꯁꯟꯅꯤ, ꯍꯤꯁꯇ꯭ꯔꯤꯒꯤ ꯏꯄꯤꯁꯣꯗꯅꯤ꯫ ꯁꯤꯗꯩꯁꯤꯗ ꯌꯨꯅꯤꯠ ꯅꯝꯕꯔ 2 ꯍꯥꯏꯕ ꯇꯥꯔꯦ, ꯅꯦꯁꯅꯦꯂꯤꯖꯝ ꯏꯟ ꯏꯟꯗꯤꯌꯥ꯫ ꯑꯩꯈꯣꯏꯅ ꯃꯃꯥꯡꯒꯤ ꯏꯄꯤꯁꯣꯗꯇ ꯅꯩꯅꯈꯤꯕ ꯑꯍꯥꯟꯕ ꯅꯦꯁꯅꯦꯂꯤꯖꯝ ꯏꯟ ꯏꯟꯗꯤꯌꯥꯒꯤ ꯑꯗꯨꯒꯨꯝꯕ ꯇꯣꯄꯤꯛ ꯅꯩꯅꯈ꯭ꯔꯦ꯫ ꯑꯗꯨꯗ ꯏꯟꯗꯤꯌꯥꯗ ꯅꯦꯁꯅꯦꯂꯤꯖꯝꯁꯦ ꯀꯃꯥꯏꯅ ꯂꯥꯛꯈꯤꯕ, ꯀꯔꯤ ꯀꯔꯤ ꯃꯔꯝ ꯂꯩꯈꯤꯕ, ꯏꯚꯟ ꯑꯩꯈꯣꯏꯒꯤ ꯀꯩ ꯍꯥꯏꯇꯥꯔꯦ, ꯕ꯭ꯔꯤꯇꯤꯁꯁꯤꯡꯅꯁꯨ ꯀꯩꯗꯧꯋꯤ, ꯃꯥꯒꯤ ꯌꯨꯅꯤꯌꯟ, ꯑꯩꯈꯣꯏꯒꯤ uniform law of administration, uniform system of administrationꯒꯗꯣ ꯄꯨꯔꯛꯇꯅ, railway ꯄꯨꯁꯤꯜꯂꯛꯇꯅ ꯀꯌꯥ ꯑꯃ ꯅꯩꯅꯈ꯭ꯔꯦ ꯍꯥꯏꯇꯥꯔꯦ꯫ ꯑꯗꯨꯒꯤ ꯃꯇꯨꯡꯗ ꯏꯟꯗꯤꯌꯟ ꯅꯦꯁꯅꯦꯜ ꯀꯣꯡꯒ꯭ꯔꯦꯁ ꯐꯥꯎꯟ ꯇꯧꯈ꯭ꯔꯦ꯫ ꯏꯟꯗꯤꯌꯟ ꯅꯦꯁꯅꯦꯜ ꯀꯣꯡꯒ꯭ꯔꯦꯁ 1885ꯇ ꯀꯩꯗꯧꯕ, ꯂꯤꯡꯈꯠꯈ꯭ꯔꯦ꯫ ꯑꯗꯨꯒꯤ ꯃꯇꯨꯡꯗ ꯏꯟꯗꯤꯌꯟ ꯅꯦꯁꯅꯦꯜ ꯀꯣꯡꯒ꯭ꯔꯦꯁꯅ ꯀꯔꯤ ꯈꯨꯗꯣꯡꯆꯥꯕ ꯐꯪꯍꯟꯈꯤꯒꯦ? ꯑꯗꯩꯀꯣ, ꯀꯔꯤ ꯈꯨꯗꯣꯡꯆꯥꯕ ꯐꯪꯍꯟꯒꯦ ꯍꯥꯏꯕ ꯃꯇꯝꯗ, ꯏꯟꯇꯦꯂꯦꯛꯆꯨꯋꯦꯜ ꯀꯥꯡꯕꯨꯒꯤ ꯋꯥ ꯈꯟꯅꯐꯝ ꯍꯥꯏꯕ ꯇꯥꯔꯦ, ꯑꯦꯂꯤꯠ ꯒ꯭ꯔꯨꯞꯁꯤꯡꯒꯤ ꯀꯩꯗꯧꯕ, ꯋꯥ ꯈꯟꯅꯐꯝ ꯑꯃ ꯀꯩꯗꯧꯕ, ꯂꯩꯍꯟꯈ꯭ꯔꯦ꯫ ꯑꯗꯨꯒꯤ ꯃꯇꯨꯡꯗ ꯑꯩꯈꯣꯏꯒꯤ ꯕ꯭ꯔꯤꯇꯤꯁꯁꯤꯡꯁꯤꯅ ꯀꯩꯗꯧꯔꯦ? ꯈꯪꯉꯦ꯫ ꯀꯩ ꯈꯪꯉꯦ ꯃꯇꯝꯗ, ꯏꯟꯗꯤꯌꯟ ꯅꯦꯁꯅꯦꯜ ꯀꯣꯡꯒ꯭ꯔꯦꯁꯁꯦ will rise up as a big political party꯫ ꯄꯣꯇꯦꯟꯁꯤꯌꯦꯜꯗꯨ ꯈꯪꯉꯦ ꯍꯥꯏꯕꯅꯤꯀꯣ ꯕ꯭ꯔꯤꯇꯤꯁꯅ꯫ ꯉꯔꯥꯡ ꯑꯩꯅ ꯏꯄꯤꯁꯣꯗꯇ ꯍꯥꯏꯈꯤꯕꯗ, ꯃꯃꯥꯡꯒꯤ ꯏꯄꯤꯁꯣꯗꯇ ꯑꯩꯅ ꯍꯥꯏꯐꯦꯠ ꯔꯤꯚꯥꯏꯁ ꯇꯧꯕꯅꯤ, ꯔꯤꯀꯦꯞ ꯇꯧꯕꯅꯤ ꯍꯥꯏꯕ ꯇꯥꯔꯦ꯫ ꯑꯗꯨꯒꯤ ꯃꯇꯨꯡꯗ ꯈ꯭ꯋꯥꯏꯗꯒꯤ ꯃꯔꯨ ꯑꯣꯏꯕ ꯑꯗꯨꯒꯨꯝꯕ ꯊꯧꯗꯣꯛ ꯑꯃ ꯊꯣꯛꯈꯤ꯫ ꯀꯔꯤ ꯊꯧꯗꯣꯛꯅꯣ ꯍꯥꯏꯕ ꯃꯇꯝꯗ, ꯑꯩꯅ ꯃꯃꯥꯡꯒꯤ ꯏꯄꯤꯁꯣꯗꯇꯁꯨ ꯄꯟꯈꯤꯕ ꯄꯥꯔꯇꯤꯁꯟ ꯑꯣꯐ ꯕꯦꯡꯒꯣꯜ ꯍꯥꯏꯕꯅꯤ꯫ ꯀꯔꯤ ꯍꯥꯏꯕ? Partition of Bengal. ꯕꯦꯡꯒꯣꯜꯁꯦ ꯀꯩꯗꯧꯕ? ꯈꯥꯏꯗꯣꯛꯄ ꯍꯥꯏꯕ꯫ ꯕꯦꯡꯒꯣꯜ ꯈꯥꯏꯗꯣꯛꯄ꯫ ꯀꯩꯅꯣ ꯁꯥꯔ, ꯕꯦꯡꯒꯣꯜ ꯈꯥꯏꯗꯣꯛꯄꯗꯤ? Yes, Bengal was partition. ꯑꯩꯈꯣꯏ ꯍꯧꯖꯤꯛ ꯍꯧꯖꯤꯛ ꯂꯩꯔꯤꯕ ꯁ꯭ꯇꯦꯠ, 28 ꯁ꯭ꯇꯦꯠꯁꯀꯤ ꯃꯅꯨꯡꯁꯤꯗ ꯂꯩꯔꯤꯕ ꯋꯦꯁ ꯕꯦꯡꯒꯣꯜꯁꯦ ꯍꯥꯟꯅ ꯕꯦꯡꯒꯣꯜ ꯈꯛꯇꯪꯅꯤ ꯍꯥꯏꯔꯝꯃꯤꯁꯦ꯫ ꯑꯗꯨꯅ ꯀꯩꯗꯧꯕ? ꯁꯤꯗꯩꯁꯤꯗ ꯑꯩꯅ ꯃꯦꯞ ꯑꯝꯇꯪ ꯌꯦꯛꯀꯦ꯫ ꯉꯁꯤꯗꯤ ꯄꯨꯟꯅ ꯌꯦꯛꯄ ꯉꯝꯕ꯭ꯔꯥ ꯌꯦꯡꯒꯦ꯫ ꯁꯨꯃꯥꯏꯅ ꯂꯩꯔꯦ꯫ ꯑꯗꯨꯒ ꯁꯤꯗꯩꯁꯤꯗ ꯔꯥꯖꯁꯊꯥꯟ, ꯁꯤꯐꯥꯎꯒꯤ ꯆꯥꯡ ꯂꯩꯔꯦ ꯁꯨꯃꯥꯏꯅ ꯀꯣ, ꯌꯥꯝ ꯊꯨꯅ ꯌꯦꯛꯄꯅꯤ꯫ ꯑꯗꯨꯒ ꯁꯤꯒꯤ ꯂꯩꯔꯤꯕ ꯏꯟꯗꯤꯌꯥꯁꯦ, ꯍꯧꯖꯤꯛ ꯍꯧꯖꯤꯛꯀꯤ ꯏꯟꯗꯤꯌꯥꯁꯤꯅꯤ꯫ ꯍꯥꯟꯅꯒꯤ ꯏꯟꯗꯤꯌꯥꯒꯤ ꯃꯑꯣꯡꯗ ꯊꯝꯒꯦ ꯇꯥꯔꯒꯗꯤ, we should add ꯀꯅꯥ? ꯄꯥꯀꯤꯁꯇꯥꯟ꯫ We should add ꯀꯅꯥ? ꯕꯪꯒ꯭ꯂꯥꯗꯦꯁ꯫ ꯒ꯭ꯌꯥꯟ ꯇꯥꯔꯤꯕꯁꯤꯕꯣ? That was India ꯃꯇꯝ ꯑꯃꯒꯤ, ꯕ꯭ꯔꯤꯇꯤꯁꯀꯤ ꯃꯇꯝꯒꯤ꯫ ꯑꯗꯨ ꯑꯣꯏꯇꯥꯔꯒꯗꯤ, ꯁꯥꯔ, ꯕꯦꯡꯒꯣꯜꯒꯤ ꯈꯥꯏꯗꯣꯛꯄ ꯍꯥꯏꯁꯤ ꯀꯩꯅꯣ? ꯕꯦꯡꯒꯣꯜ ꯈꯥꯏꯗꯣꯛꯄ ꯍꯥꯏꯁꯤ ꯀꯩꯅꯣ ꯅꯠꯇꯦ꯫ ꯍꯥꯟꯅ ꯁꯤꯗ ꯂꯩꯔꯝꯃꯤꯕ ꯕꯦꯡꯒꯣꯜ, ꯕꯤꯍꯥꯔ, ꯑꯣꯔꯤꯁꯥ, ꯑꯃꯗꯤ ꯍꯧꯖꯤꯛ ꯍꯧꯖꯤꯛꯀꯤ ꯋꯦꯁ ꯕꯦꯡꯒꯣꯜ ꯑꯃꯗꯤ ꯏꯁ ꯕꯦꯡꯒꯣꯜ ꯌꯥꯎꯅ ꯀꯩꯗꯧꯔꯝꯃꯤ? ꯕꯦꯡꯒꯣꯜꯁꯦ ꯑꯃꯈꯛꯇꯪ ꯑꯣꯏꯔꯝꯃꯤ꯫ ꯑꯩ ꯁꯤꯗ ꯃꯨꯠꯊꯠꯂꯤꯁꯤ ꯌꯦꯡꯉꯨꯀꯣ꯫ ꯕꯦꯡꯒꯣꯜꯁꯤ ꯀꯩꯗꯧꯕ? ꯑꯃꯈꯛꯇꯪ ꯑꯣꯏꯔꯝꯃꯤ꯫ ꯒ꯭ꯌꯥꯟ ꯇꯥꯏꯀꯣ? ꯑꯗꯨ ꯑꯣꯏꯇꯥꯔꯒꯗꯤ ꯁꯤꯗ ꯕꯦꯡꯒꯣꯜ ꯆꯥꯎꯅ ꯂꯩꯕꯁꯤꯗ ꯀꯩꯗꯧꯔꯦ? ꯑꯦꯗꯃꯤꯅꯤꯁꯇ꯭ꯔꯦꯁꯟ ꯇꯧꯕꯗ ꯅꯨꯡꯉꯥꯏꯔꯛꯇꯦ ꯍꯥꯏ꯫ ꯀꯅꯥꯅ ꯍꯥꯏꯔꯝꯗꯧ ꯃꯥꯜꯂꯤ? ꯕ꯭ꯔꯤꯇꯤꯁꯈꯩꯅ꯫ ꯒ꯭ꯌꯥꯟ ꯇꯥꯏꯀꯣ? ꯑꯁꯦꯡꯕ ꯑꯦꯗꯃꯤꯅꯤꯁꯇ꯭ꯔꯦꯁꯟ ꯇꯧꯕꯗ, ꯁꯥꯁꯟ ꯇꯧꯕꯗ ꯅꯨꯡꯉꯥꯏꯔꯛꯇ꯭ꯔꯦ, ꯆꯥꯎꯃꯟꯈ꯭ꯔꯦ ꯂꯝꯁꯦꯅ ꯍꯥꯏꯌꯦꯕ꯫ ꯒ꯭ꯌꯥꯟ ꯇꯥꯏꯀꯣ? ꯑꯗꯨꯕꯨ ꯑꯁꯦꯡꯕ ꯔꯤꯖꯟꯗꯤ ꯀꯔꯤꯅꯣ ꯍꯥꯏ ꯃꯇꯝꯗ, ꯕꯦꯡꯒꯣꯜ ꯈꯥꯏꯗꯣꯛꯄꯒꯤ ꯑꯁꯦꯡꯕ ꯔꯤꯖꯟꯗꯤ ꯑꯩ ꯃꯇꯨꯡꯗ ꯂꯥꯛꯀꯦ꯫ ꯀꯔꯤꯅꯣ ꯍꯥꯏ ꯃꯇꯝꯗ, ꯁꯤꯗꯩꯁꯤꯗ ꯂꯩꯔꯤꯕ ꯃꯤꯁꯤꯡꯁꯦ, ꯀꯔꯤꯕ? ꯃꯤꯁꯤꯡꯁꯦ ꯀꯩꯅꯣ? ꯍꯤꯟꯗꯨꯅꯦ꯫ ꯁꯣꯝ ꯅꯥꯀꯟꯗ ꯍꯤꯟꯗꯨꯅ ꯅꯝꯃꯤ, ꯁꯣꯝ ꯅꯥꯀꯟꯗꯅ ꯀꯔꯤ? ꯃꯨꯁꯂꯤꯝꯅ ꯅꯝꯃꯤ꯫ ꯒ꯭ꯌꯥꯟ ꯇꯥꯔꯕ ꯁꯤꯕꯣ? ꯑꯗꯨ ꯑꯣꯏꯇꯥꯔꯒꯗꯤ, ꯑꯗꯨꯒ ꯁꯤꯒꯤ ꯃꯇꯝ ꯑꯩꯈꯣꯏꯒꯤ 100ꯇꯒꯤ ꯍꯧꯔꯒ, ꯒ꯭ꯌꯥꯟ ꯇꯥꯏꯀꯣ? 1900ꯇꯒꯤ ꯍꯧꯔꯒ ꯇꯧꯔꯛꯄ ꯃꯇꯝ ꯁ꯭ꯋꯥꯏꯁꯤꯗ ꯂꯣꯔꯗ ꯀꯔꯖꯟꯅ, ꯑꯩꯈꯣꯏꯒꯤ ꯃꯥꯅ ꯚꯥꯏꯁꯔꯣꯏ ꯑꯣꯏꯕ ꯃꯇꯝ, ꯑꯗꯨꯅ ꯂꯣꯔꯗ ꯀꯔꯖꯟ, ꯀꯥꯏ ꯂꯩꯈ꯭ꯔꯦ? ꯂꯣꯔꯗ ꯀꯔꯖꯟ, ꯂꯣꯔꯗ ꯀꯔꯖꯟꯒꯤ ꯀꯩꯗꯧꯕ? ꯃꯥꯒꯤ ꯀꯣꯛꯅꯤ꯫ ꯃꯥꯅ ꯏꯟꯖꯤꯅꯤꯌꯔ ꯇꯧꯕꯅꯤ꯫ ꯕꯦꯡꯒꯣꯜꯁꯦ ꯑꯝꯇ ꯈꯥꯏꯗꯣꯛꯁꯤ꯫ ꯃꯥ ꯍꯥꯏꯁꯦ, ꯕꯦꯡꯒꯣꯜꯁꯦ ꯀꯩꯗꯧꯕ? ꯑꯝꯇꯪ ꯈꯥꯏꯗꯣꯛꯁꯤ꯫ ꯀꯔꯤꯒꯤꯅꯣ? ꯑꯦꯗꯃꯤꯅꯤꯁꯇ꯭ꯔꯦꯁꯟ ꯇꯧꯕ ꯅꯨꯡꯉꯥꯏꯇ꯭ꯔꯦ, ꯁꯥꯁꯟ ꯇꯧꯕꯗ ꯅꯨꯡꯉꯥꯏꯇ꯭ꯔꯦ꯫ ꯑꯁꯦꯡꯕꯗꯤ ꯀꯔꯤꯅꯣ ꯍꯥꯏꯁꯦ? ꯃꯇꯝꯁꯤꯗ ꯑꯩꯈꯣꯏꯒꯤ ꯀꯩ ꯍꯥꯏꯇꯥꯔꯦ, ꯕ꯭ꯔꯤꯇꯤꯁꯀꯤ ꯃꯥꯌꯣꯛꯇ ꯍꯧꯔꯛꯄ ꯏꯍꯧꯁꯦ ꯀꯟꯈꯠꯂꯛꯄ ꯃꯇꯝꯅꯤ ꯍꯥꯏꯁꯤꯕꯣ꯫ ꯑꯗꯨꯒꯤ ꯀꯟꯈꯠꯂꯛꯄ ꯃꯇꯝ, ꯀꯅꯥꯒ ꯀꯅꯥꯒ ꯄꯨꯟꯁꯤꯜꯂꯒ, ꯍꯤꯟꯗꯨ ꯑꯃꯁꯨꯡ ꯃꯨꯁꯂꯤꯝꯁꯤꯒ ꯄꯨꯟꯁꯤꯜꯂꯒ ꯍꯧꯔꯛꯄ ꯏꯍꯧꯁꯤꯗ ꯀꯩꯗꯧꯕ? ꯀꯟꯈꯠꯂꯛꯄ ꯃꯇꯝꯅꯦ꯫ ꯕꯤꯀꯁ ꯀꯔꯤꯒꯤꯅꯣ? Hindu was the largest majority and the Muslim was the ꯀꯩꯗꯧꯕ? Largest minority. ꯑꯅꯤꯁꯤ ꯄꯨꯟꯁꯤꯟꯈ꯭ꯔꯗꯤ ꯀꯩꯗꯧꯔꯦ? ꯎꯄꯥꯏ ꯂꯩꯇꯕꯤꯅꯦꯕ꯫ ꯑꯅꯤꯁꯤ ꯄꯨꯟꯁꯤꯜꯂꯒ ꯏꯔꯥꯡ ꯍꯧꯔꯛꯄ ꯃꯇꯝꯗꯗꯤ ꯀꯩꯗꯧꯔꯦ? ꯕ꯭ꯔꯤꯇꯤꯁꯇ ꯊꯛ ꯈꯥ ꯑꯣꯟꯕꯅꯦꯕ꯫ ꯒ꯭ꯌꯥꯟ ꯇꯥꯔꯤꯁꯤꯕꯣ? ꯑꯗꯨꯅ ꯀꯩꯗꯧꯋꯦ? ꯑꯗꯨꯒꯤ ꯄꯣꯠꯇꯣ ꯍꯥꯟꯅ ꯎꯕꯅꯤꯅ ꯀꯩꯗꯧꯔꯦ? ꯃꯁꯤꯗꯤ ꯌꯥꯔꯣꯏꯗꯧꯔꯤ꯫ ꯂꯣꯔꯗ ꯀꯔꯖꯟꯅ ꯀꯩꯗꯧꯔꯦ? ꯑꯩꯈꯣꯏꯒꯤ ꯕꯦꯡꯒꯣꯜꯁꯦ ꯑꯅꯤ ꯑꯝꯇꯪ ꯈꯥꯏꯗꯣꯛꯁꯤ꯫ 19 ꯀꯌꯥꯗ? 05ꯇ꯫ ꯒ꯭ꯌꯥꯟ ꯇꯥꯏꯀꯣ? ꯃꯔꯛꯁꯤꯗ ꯑꯩꯅ ꯍꯥꯏꯅꯤꯡꯉꯤꯁꯦ, ꯂꯣꯔꯗ ꯀꯔꯖꯟꯒꯤ ꯐꯨꯜ ꯅꯦꯝ ꯂꯥꯏꯚ ꯆꯦꯠꯇ ꯍꯥꯏꯕꯤꯔꯛꯑꯣ, ꯂꯣꯔꯗ ꯀꯔꯖꯟꯒꯤ ꯐꯨꯜ ꯅꯦꯝ ꯑꯃꯗꯤ ꯁꯣꯛ ꯀꯌꯥꯗꯒꯤ ꯀꯌꯥ ꯐꯥꯎꯕ ꯃꯥꯁꯦ ꯚꯥꯏꯁꯔꯣꯏ ꯑꯣꯏꯔꯝꯒꯦ ꯍꯥꯏꯕꯗꯨꯃꯒ ꯂꯥꯏꯚ ꯆꯦꯠꯇ ꯍꯥꯏꯕꯤꯔꯛꯑꯣꯀꯣ꯫ ꯑꯗꯨꯒꯤ ꯃꯇꯨꯡꯗ ꯀꯩꯗꯧꯔꯦ? ꯀꯃꯦꯟ ꯇꯧꯔꯁꯨ ꯌꯥꯏ, ꯂꯥꯏꯚ ꯆꯦꯠꯇ ꯀꯟꯁꯦꯟꯇ꯭ꯔꯦꯠ ꯇꯧꯔꯤꯉꯩꯗ ꯑꯣꯏꯇꯥꯔꯒꯁꯨ ꯀꯃꯦꯟꯇ ꯑꯗꯨꯝ ꯄꯤꯕꯤꯔꯛꯑꯣ꯫ ꯂꯣꯔꯗ ꯀꯔꯖꯟꯒꯤ ꯐꯨꯜ ꯅꯦꯝ ꯀꯔꯤꯅꯣ ꯑꯃꯗꯤ ꯚꯥꯏꯁꯔꯣꯏ ꯁꯣꯛ ꯀꯌꯥꯗꯒꯤ ꯀꯌꯥ ꯐꯥꯎꯕ ꯀꯩꯗꯧꯕ ꯑꯣꯏꯔꯝꯃꯤ? ꯃꯥꯒꯤ ꯃꯃꯥꯡꯗ ꯚꯥꯏꯁꯔꯣꯏ ꯀꯅꯥ ꯂꯩꯔꯝꯃꯤ? ꯃꯥꯒꯤ ꯃꯇꯨꯡꯗ ꯚꯥꯏꯁꯔꯣꯏ ꯀꯅꯥ ꯂꯥꯛꯏ? ꯁꯤꯈꯩꯁꯦ ꯑꯝꯇ ꯍꯥꯏꯕꯤꯔꯛꯎꯀꯣ ꯀꯃꯦꯟꯇ꯫ ꯑꯗꯨꯒꯤ ꯃꯇꯨꯡꯗ ꯋꯥꯔꯤ ꯑꯃꯨꯛ ꯃꯈꯥ ꯇꯥꯁꯤ꯫ ꯉꯁꯥꯏꯒꯤ ꯂꯩꯈ꯭ꯔꯤꯕ ꯑꯗꯨꯒꯨꯝꯕ ꯕꯦꯡꯒꯣꯜꯁꯦ ꯈꯥꯏꯗꯣꯛꯁꯦ ꯍꯥꯏꯕꯁꯦ, ꯁꯤꯗꯩꯁꯤꯗ ꯑꯁꯦꯡꯕ ꯀꯔꯤꯅꯣ, ꯃꯥꯒꯤ ꯅꯨꯡꯒꯤ ꯑꯣꯏꯕ ꯑꯥꯔꯊꯁꯤ ꯀꯔꯤꯅꯣ ꯍꯥꯏꯕ ꯃꯇꯝꯗ, ꯑꯦꯟꯇꯤ ꯀꯣꯡꯒ꯭ꯔꯦꯁ ꯄꯣꯂꯤꯇꯤꯀꯦꯜ ꯃꯨꯚ꯫ ꯀꯔꯤ ꯍꯥꯏꯔꯤꯕ? ꯀꯣꯡꯒ꯭ꯔꯦꯁꯅ ꯇꯧꯔꯛꯏꯕ ꯊꯕꯛꯁꯤꯡꯒꯤ ꯃꯥꯌꯣꯛꯇ ꯑꯗꯨꯒꯨꯝꯕ ꯂꯥꯛꯄ, ꯑꯗꯨꯒꯨꯝꯕ ꯀꯩꯗꯧꯕ? ꯄꯣꯂꯤꯇꯤꯀꯦꯜ ꯃꯨꯚꯅꯤ꯫ ꯔꯥꯖꯅꯤꯇꯤꯒꯤ ꯑꯣꯏꯕ ꯑꯗꯨꯒꯨꯝꯕ ꯈꯣꯡꯊꯥꯡꯅꯤ꯫ ꯀꯅꯥꯅ ꯍꯧꯔꯛꯏꯕ ꯈꯣꯡꯊꯥꯡ? ꯂꯣꯔꯗ ꯀꯔꯖꯟ꯫ ꯒ꯭ꯌꯥꯟ ꯇꯥꯏꯀꯣ? ꯑꯐꯕ ꯃꯤꯗꯤ ꯅꯠꯇꯦ, ꯇꯁꯦꯡꯅ ꯍꯥꯏꯔꯕꯗ꯫ ꯒ꯭ꯌꯥꯟ ꯇꯥꯏꯀꯣ? ꯀꯔꯤꯒꯤꯅꯣ ꯍꯥꯏꯕ ꯃꯇꯝꯗ, ꯁꯤꯒꯤ ꯑꯗꯨꯛ ꯅꯨꯡꯁꯤ ꯆꯥꯟꯅꯅ ꯂꯩꯔꯝꯈ꯭ꯔꯕ ꯑꯗꯨꯒꯨꯝꯕ ꯀꯩꯗꯧꯕ ꯃꯇꯦꯛꯁꯤꯗ, ꯕꯦꯡꯒꯣꯜꯒꯤ ꯃꯇꯦꯛꯁꯤꯗ ꯀꯩꯗꯧꯔꯦ? ꯑꯩꯈꯣꯏ ꯀꯩꯗꯧꯕ? ꯁꯤꯒꯤ ꯃꯐꯝꯁꯤꯗ ꯀꯩꯗꯧꯔꯦ? ꯄꯥꯔꯇꯤꯁꯟ ꯇꯧꯔꯒꯦ ꯍꯥꯏꯅ ꯄꯥꯔꯇꯤꯁꯟꯁꯦ ꯇꯧꯊꯣꯛꯑꯦꯕ꯫ ꯕꯠ ꯁꯤ ꯄꯥꯔꯇꯤꯁꯟꯁꯦ ꯇꯧꯒꯦ ꯍꯥꯏꯕ ꯃꯇꯝꯗ, ꯄꯥꯔꯇꯤꯁꯟ ꯇꯧꯒꯦꯗꯤ ꯇꯣꯉꯥꯟ ꯄꯤꯖꯒꯦ ꯍꯥꯏꯕꯅꯦ꯫ ꯇꯁꯦꯡꯅ ꯏꯃꯨꯡ ꯑꯃꯗ ꯇꯣꯉꯥꯟ ꯄꯤꯖꯒꯦ ꯍꯥꯏꯕꯅꯦ꯫ ꯍꯥꯟꯅ ꯅꯨꯡꯁꯤ ꯆꯥꯟꯅꯅ ꯂꯩꯔꯝꯕꯗꯣ ꯀꯩꯗꯧꯕ? ꯇꯣꯉꯥꯟ ꯄꯤꯖꯊꯣꯛꯑꯒꯦ ꯍꯥꯏꯕꯅꯦ꯫ ꯅꯨꯡꯉꯥꯏꯔꯝꯒꯗ꯭ꯔꯅꯦ? ꯅꯨꯡꯉꯥꯏꯔꯣꯏ꯫ ꯒ꯭ꯌꯥꯟ ꯇꯥꯕ꯭ꯔꯥ ꯁꯤꯕꯣ? ꯑꯗꯨꯅ ꯀꯩꯗꯧꯔꯦ? ꯁꯤꯒꯤ ꯃꯇꯝꯁꯤꯗ ꯀꯩꯗꯧꯔꯦ? ꯁꯤꯒꯤ ꯈꯣꯡꯊꯥꯡ, ꯀꯔꯝꯕ ꯈꯣꯡꯊꯥꯡ? ꯄꯥꯔꯇꯤꯁꯟ ꯇꯧꯒꯦ ꯍꯥꯏꯕ ꯈꯣꯡꯊꯥꯡꯁꯦ ꯍꯦꯛ ꯍꯦꯛ ꯄꯜꯂꯛꯄꯗ ꯀꯩꯗꯧꯔꯦ? There was ꯀꯩꯗꯧꯔꯦ? ꯑꯩꯈꯣꯏꯒꯤ ꯑꯦꯟꯇꯤ ꯕ꯭ꯔꯤꯇꯤꯁ ꯁꯦꯟꯇꯤꯃꯦꯟꯠ, ꯕ꯭ꯔꯤꯇꯤꯁꯀꯤ ꯍꯦꯛ ꯃꯥꯌꯣꯛꯇ ꯏꯔꯥꯡꯁꯦ ꯍꯧꯒꯠꯂꯛꯄꯅꯦꯕ꯫ ꯀꯩꯅꯣꯁꯤꯕꯣ, ꯇꯣꯈꯥꯏ ꯇꯥꯍꯟꯒꯦ, ꯇꯪꯈꯥꯏ ꯇꯥꯕꯤꯒꯦ ꯍꯥꯏꯕꯁꯤꯗ꯫ ꯒ꯭ꯌꯥꯟ ꯇꯥꯔꯤꯕ ꯁꯤꯕꯨ? ꯀꯌꯥꯒꯤ ꯃꯇꯤꯛ ꯅꯨꯡꯁꯤ ꯆꯥꯟꯅꯅ ꯂꯩꯃꯤꯟꯅꯔꯝꯃꯤ ꯍꯥꯏꯇꯥꯔꯦ꯫ ꯒ꯭ꯌꯥꯟ ꯇꯥꯔꯤꯕ? ꯍꯤꯟꯗꯨꯁ ꯑꯃꯁꯨꯡ ꯃꯨꯁꯂꯤꯝ꯫ ꯁꯤꯒꯤ ꯃꯇꯝꯁꯤꯗꯅꯤꯀꯣ ꯍꯥꯏꯁꯦ꯫ ꯍꯧꯖꯤꯛꯁꯨ ꯅꯨꯡꯁꯤꯅꯔꯤꯀꯣ, ꯑꯩꯅ ꯍꯥꯏꯗꯤ ꯃꯇꯝꯗꯨꯒꯤ ꯁꯤꯅꯥꯔꯤꯑꯣꯗ꯫ ꯒ꯭ꯌꯥꯟ ꯇꯥꯏꯀꯣ? ꯁꯤꯗꯩꯁꯤꯗ ꯀꯩꯗꯧꯔꯤ ꯍꯥꯏꯕ ꯃꯇꯝꯗ, 1905ꯁꯤꯗ ꯀꯩꯗꯧꯔꯦ? ꯐꯅ ꯀꯟꯅ ꯄ꯭ꯔꯣꯇꯦꯁ ꯇꯧꯗꯨꯅꯁꯨ, ꯐꯅ ꯀꯟꯅ ꯍꯣꯠꯅꯗꯨꯅꯁꯨ ꯎꯄꯥꯏ ꯂꯩꯇꯦ꯫ ꯀꯅꯥꯅ ꯍꯦꯟꯅ ꯆꯥꯎꯏ, ꯀꯅꯥꯅ ꯍꯦꯟꯅ ꯉꯝꯃꯤ? ꯀꯅꯥꯅ ꯍꯦꯟꯅ ꯉꯝꯃꯤ? ꯕ꯭ꯔꯤꯇꯤꯁꯅ ꯑꯗꯨꯝ ꯉꯝꯃꯦꯕ꯫ ꯕ꯭ꯔꯤꯇꯤꯁꯅ ꯉꯝꯃꯕꯅꯤꯅ ꯀꯩꯗꯧꯔꯦ? ꯁꯤꯒꯤ 1905ꯇ ꯂꯩꯈ꯭ꯔꯤꯕ ꯄꯥꯔꯇꯤꯁꯟꯁꯦ ꯄꯥꯔꯇꯤꯁꯟ ꯇꯧꯈꯤ꯫ ꯒ꯭ꯌꯥꯟ ꯇꯥꯏꯀꯣ? ꯁꯨꯃꯥꯏꯅ ꯄꯥꯔꯇꯤꯁꯟ ꯇꯧꯈ꯭ꯔꯕ ꯃꯇꯨꯡ, ꯁꯤꯒꯤ ꯄꯥꯔꯇꯤꯁꯟ ꯇꯧꯕꯒꯤ ꯃꯇꯥꯡꯁꯤꯗ ꯀꯩꯗꯧꯔꯦ? ꯑꯦꯟꯇꯤ ꯕ꯭ꯔꯤꯇꯤꯁ ꯁꯦꯟꯇꯤꯃꯦꯟꯠꯇꯣ ꯀꯩꯗꯧꯔꯦ? ꯌꯥꯝꯅ ꯀꯟꯅ ꯀꯩꯗꯧꯔꯦꯕ? ꯌꯥꯝꯈꯠꯂꯛꯑꯦ, ꯑꯦꯔꯥꯎꯁ ꯇꯧꯔꯦ, ꯍꯦꯟꯅ ꯍꯦꯟꯒꯠꯂꯛꯑꯦ꯫ ꯕ꯭ꯔꯤꯇꯤꯁꯁꯦ ꯄꯥꯝꯃꯛꯇꯕ, ꯕ꯭ꯔꯤꯇꯤꯁꯅ ꯇꯧꯔꯤꯕ ꯊꯕꯛꯁꯤꯡꯁꯦ ꯅꯨꯡꯉꯥꯏꯔꯛꯇꯕ, ꯅꯨꯡꯁꯤꯔꯛꯇꯕ, ꯑꯩꯈꯣꯏꯒꯤ INCꯅ ꯇꯧꯔꯤꯕ ꯊꯕꯛꯁꯤꯡꯁꯤꯗ, ꯑꯁ, ꯏꯟꯗꯤꯌꯟ ꯅꯦꯁꯅꯦꯜ ꯀꯣꯡꯒ꯭ꯔꯦꯁꯅ ꯇꯧꯔꯤꯁꯦ ꯆꯨꯝꯃꯤ ꯍꯥꯏꯗꯅ ꯃꯤ ꯃꯌꯥꯝꯁꯦ ꯍꯦꯛꯇ ꯍꯨꯞꯇꯅ ꯀꯩꯗꯧꯕ, ꯌꯥꯎꯁꯜꯂꯛꯄꯅꯦꯕ꯫ ꯒ꯭ꯌꯥꯟ ꯇꯥꯔꯤꯕ ꯍꯥꯏꯁꯤꯕꯣ? ꯑꯗꯨꯅ ꯁ꯭ꯇ꯭ꯔꯣꯡ ꯄ꯭ꯔꯣꯇꯦꯁ ꯂꯥꯛꯑꯦ꯫ ꯁꯤꯒꯤ ꯄꯥꯔꯇꯤꯁꯟ ꯇꯧꯕꯒꯤ ꯃꯇꯥꯡꯁꯤꯗꯅꯤꯀꯣ, ꯌꯥꯝꯅ ꯀꯟꯕ ꯀꯩꯗꯧꯕ ꯑꯗꯨꯒꯨꯝꯕ ꯄ꯭ꯔꯣꯇꯦꯁ ꯂꯥꯛꯑꯦ꯫ ꯑꯗꯨꯒꯤ ꯃꯇꯨꯡꯗ ꯄ꯭ꯔꯣꯇꯦꯁꯇꯨꯗ ꯀꯔꯤ ꯀꯔꯤ ꯍꯥꯏꯔꯦ ꯃꯇꯝꯗ, boycott of the foreign goods꯫ ꯀꯔꯤ ꯍꯥꯏꯕ? Boycott of the foreign goods꯫ ꯁꯤꯁꯦ ꯈꯪꯖꯤꯜꯍꯧꯀꯣ, ꯐꯖꯅ ꯏꯁꯜꯂꯨ꯫ Boycott of the foreign goods ꯍꯥꯏꯇꯥꯔꯒꯗꯤ ꯀꯩꯅꯣ? ꯕꯣꯏꯀꯣꯠ ꯍꯥꯏꯗꯤ ꯀꯩꯅꯣ? ꯌꯥꯅꯤꯡꯗꯦ ꯍꯥꯏꯕꯅꯤ, ꯌꯥꯅꯤꯡꯗꯕ ꯎꯠꯄꯅꯦ꯫ ꯀꯔꯤ ꯍꯥꯏꯔꯤꯕ? ꯕ꯭ꯔꯤꯇꯤꯁꯀꯤ ꯄꯣꯠꯆꯩꯁꯤꯡ꯫ ꯀꯔꯤ ꯍꯥꯏꯕ? ꯑꯃꯨꯛꯇꯪ ꯍꯟꯅ ꯍꯥꯏꯔꯛꯀꯦ꯫ ꯕ꯭ꯔꯤꯇꯤꯁꯀꯤ ꯄꯣꯠꯆꯩꯁꯤꯡ, ꯕ꯭ꯔꯤꯇꯤꯁꯀꯤ ꯄꯣꯠꯆꯩ, ꯏꯁ, ꯐꯣꯔꯦꯟꯒꯤ ꯄꯣꯠꯅꯦꯒ ꯍꯥꯏꯔꯗꯤ, ꯍꯥ, ꯐꯣꯔꯦꯟ ꯀꯥꯔꯅꯦꯒ ꯍꯥꯏꯔꯗꯤ ꯄꯥꯝꯗ꯭ꯔꯣ? ꯍꯥ, ꯐꯣꯔꯦꯟꯒꯤ ꯐꯨꯔꯤꯠꯅꯤ, ꯐꯣꯔꯦꯟꯒꯤ ꯑꯗꯨꯅꯤ, ꯏꯝꯄꯣꯔꯇꯦꯠꯅꯦꯒ ꯍꯥꯏꯔꯗꯤ꯫ ꯑꯗꯨꯕꯨ ꯃꯇꯝꯗꯨꯗ ꯀꯩꯗꯧꯔꯦ? ꯁꯤꯒꯤ ꯏꯝꯄꯣꯔꯇꯦꯠ ꯍꯥꯏꯁꯦ, ꯐꯣꯔꯦꯟꯒꯤ ꯒꯨꯗꯁꯤꯡꯁꯦ ꯑꯁꯦꯡꯕꯩꯗꯤ ꯀꯥꯏꯗꯩ ꯄꯨꯔ ꯁꯥꯈꯤꯕ? ꯑꯝꯇ ꯍꯥꯏꯔꯛꯑꯣ, ꯀꯥꯏꯗꯩ ꯄꯨꯈꯤꯕ ꯁꯥꯈꯤꯕ? ꯏꯟꯗꯤꯌꯥꯗꯒꯤ ꯄꯨꯔ ꯁꯥꯈꯤꯕ ꯔꯣ ꯃꯦꯇꯔꯤꯌꯦꯜꯁꯤꯡꯗꯨꯅꯦ꯫ ꯔꯣ ꯃꯦꯇꯔꯤꯌꯦꯜ ꯄꯨꯔ ꯆꯠꯈ꯭ꯔꯒ ꯐꯤꯅꯤꯁ ꯄ꯭ꯔꯗꯛ ꯑꯣꯏꯅ ꯏꯟꯗꯤꯌꯥꯗ ꯌꯣꯟꯁꯤꯜꯂꯛꯄꯅꯦꯕ, ꯇꯁꯦꯡ ꯇꯁꯦꯡꯅ ꯍꯥꯏꯇꯥꯔꯒꯗꯤ꯫ ꯒ꯭ꯌꯥꯟ ꯇꯥꯏꯀꯣ? ꯑꯗꯨꯕꯨ ꯁꯤꯒꯤ ꯃꯇꯥꯡꯁꯤꯗ ꯀꯩ ꯍꯥꯏꯇꯥꯔꯦ, ꯑꯩꯈꯣꯏꯒꯤ ꯃꯤ ꯄꯨꯝꯅꯃꯛ ꯅꯠꯇꯦ, ꯃꯤ ꯈꯔ ꯑꯃꯗꯤ ꯀꯩꯗꯧꯔꯦ, ꯋꯦꯁꯇꯔꯟ ꯁ꯭ꯇꯥꯏꯜ, ꯑꯩꯈꯣꯏꯒꯤ ꯃꯇꯝꯗꯨꯗ ꯀꯩꯗꯧꯕ, ꯀꯣꯠ ꯁꯨꯠ ꯇꯥꯏ ꯂꯤꯠꯄ, ꯑꯗꯒꯤ ꯈꯣꯡꯎꯞ ꯈꯣꯡꯒ꯭ꯔꯥꯎ ꯐꯖꯅ ꯁꯦꯠꯂꯒ, ꯁꯨꯠ ꯐꯖꯅ ꯇꯧꯔꯒ, ꯑꯗꯨꯒꯨꯝꯕ ꯃꯤ ꯀꯌꯥ ꯑꯃꯁꯨ ꯊꯣꯛꯂꯛꯑꯦꯕ꯫ ꯋꯦꯁꯇꯔꯟ, ꯑꯩꯈꯣꯏꯒꯤ ꯀꯩ ꯍꯥꯏꯇꯥꯔꯦ, ꯏꯟꯐ꯭ꯂꯨꯌꯦꯟꯁꯁꯦ ꯁꯤꯗꯩꯁꯤꯗ ꯐꯖꯅ ꯆꯨꯁꯟꯈꯤꯕ ꯃꯤ ꯏꯟꯗꯤꯌꯟ ꯃꯆꯥ ꯀꯌꯥ ꯑꯃꯁꯨ ꯀꯩꯗꯧꯕ, ꯊꯣꯛꯂꯛꯈꯤꯕ꯫ ꯑꯗꯨꯅ ꯀꯩꯗꯧꯔꯦ, ꯐꯣꯔꯦꯟꯒꯤ ꯗ꯭ꯔꯦꯁꯁꯦ ꯄꯥꯝꯕ, ꯁꯦꯠꯄ꯫ ꯒ꯭ꯌꯥꯟ ꯇꯥꯏꯀꯣ? ꯏꯁꯥꯒꯤ ꯍꯧꯖꯤꯛ ꯂꯩꯔꯤꯕ ꯗ꯭ꯔꯦꯁꯁꯦ ꯀꯩꯗꯧꯕ, ꯁꯦꯠꯇꯕ꯫ ꯃꯇꯝꯗꯨꯗꯅꯤꯀꯣ ꯍꯥꯏꯁꯦ꯫ ꯑꯗꯨꯃꯥꯏꯅ ꯀꯩꯗꯧꯕ, ꯐꯖꯅ ꯀꯩꯗꯧꯕ, ꯑꯗꯨꯒꯨꯝꯕ ꯂꯥꯛꯄ ꯃꯇꯥꯡꯁꯤꯗ ꯀꯩꯗꯧꯔꯦ, ꯁꯥꯎꯅꯤꯡꯉꯛꯄꯅꯦ꯫ ꯐꯅ ꯈꯟꯅ ꯄꯥꯝꯃꯝ ꯆꯠ ꯇꯥꯔꯒꯁꯨ ꯀꯩꯗꯧꯔꯦ, ꯃꯣꯏꯅ ꯇꯧꯔꯤꯁꯤꯗꯤ ꯐꯠꯇꯦꯅꯦꯍꯦ꯫ ꯑꯩꯈꯣꯏꯒꯤ ꯕꯦꯡꯒꯣꯜ ꯑꯃꯠꯇ ꯑꯣꯏꯅ ꯂꯩꯔꯝꯕꯁꯦ ꯈꯥꯏꯗꯣꯛꯀꯦ ꯍꯥꯏꯕꯅꯦ, ꯈꯥꯏꯗꯣꯔꯛꯄꯅꯦ꯫ ꯑꯗꯨ ꯑꯣꯏꯇꯥꯔꯒꯗꯤ ꯀꯩꯗꯧꯕ, ꯃꯣꯏꯅ ꯇꯧꯔꯤ ꯊꯕꯛꯁꯦ ꯂꯥꯜꯂꯤ꯫ ꯑꯗꯨ ꯑꯣꯏꯇꯥꯔꯒꯗꯤ ꯑꯩꯈꯣꯏ ꯃꯣꯏꯗꯒꯤ ꯄꯨꯁꯤꯜꯂꯛꯄ, ꯕ꯭ꯔꯤꯇꯤꯁꯇꯒꯤ ꯄꯨꯁꯤꯜꯂꯛꯄ ꯑꯗꯨꯒꯨꯝꯕ ꯐꯣꯔꯦꯟ ꯒꯨꯗꯁꯤꯡꯁꯦ ꯕꯣꯏꯀꯣꯠ ꯇꯧꯅꯤ, ꯑꯩꯈꯣꯏ ꯑꯝꯇ ꯁꯤꯖꯤꯟꯅꯔꯣꯏ ꯀꯥꯏꯅ ꯀꯩꯗꯧꯕ, boycott of the foreign goods ꯐꯖꯅ ꯇꯧꯈꯠꯂꯛꯄꯅꯦ꯫ ꯏꯚꯟ ꯀꯩꯗꯧꯔꯦ, ꯃꯣꯏꯒꯤ ꯐꯤꯔꯣꯜ, ꯀꯅꯥꯒꯤ ꯐꯤꯔꯣꯜ? ꯐꯣꯔꯦꯟꯗꯒꯤ ꯄꯨꯁꯤꯜꯂꯛꯄ, ꯕ꯭ꯔꯤꯇꯤꯁꯇꯒꯤ, ꯕ꯭ꯔꯤꯇꯦꯟꯗꯒꯤ ꯄꯨꯁꯤꯜꯂꯛꯄ ꯐꯤꯔꯣꯜꯁꯤꯡꯁꯦ ꯀꯩꯗꯧꯕ, ꯏꯚꯟ ꯃꯩ ꯊꯥꯔꯒ ꯊꯝꯕ ꯀꯌꯥ ꯑꯃ ꯌꯥꯎꯈꯤ꯫ ꯄꯨꯟꯅ ꯈꯣꯝꯖꯤꯜꯂꯒ ꯃꯩ ꯊꯥꯕ, ꯂꯩꯀꯥꯏ ꯂꯩꯀꯥꯏ, ꯃꯇꯦꯛ ꯃꯇꯦꯛ, ꯂꯣꯀꯦꯜ ꯂꯣꯀꯦꯜꯗ꯫ ꯒ꯭ꯌꯥꯟ ꯇꯥꯏꯀꯣ? ꯑꯗꯨ ꯊꯥꯕ ꯌꯥꯎꯕꯒꯤ ꯀꯩꯗꯧꯕ, ꯊꯑꯣꯏꯅ ꯀꯩꯗꯧꯕ, ꯄꯨꯔꯒ ꯆꯠꯈꯤꯕ, ꯀꯥꯏꯗ ꯐꯥꯔꯒ ꯃꯇꯝꯗꯨꯒꯤ ꯄꯨꯂꯤꯁꯁꯤꯡꯅ ꯀꯩꯗꯧꯕ, ꯐꯥꯔꯒ ꯄꯨꯔ ꯆꯠꯈꯤꯕ꯫ ꯃꯇꯝꯗꯨꯒꯤ ꯄꯨꯂꯤꯁꯇꯨ ꯀꯅꯥꯅꯣ? ꯃꯀꯣꯛꯅ ꯀꯅꯥꯅ ꯑꯣꯏꯕ? ꯕ꯭ꯔꯤꯇꯤꯁꯅ꯫ ꯑꯗꯨꯒ ꯑꯗꯨꯒꯨꯝꯕ ꯄꯨꯂꯤꯁ ꯃꯆꯥ ꯃꯆꯥꯁꯤꯡꯗꯨꯅ ꯀꯅꯥ ꯍꯥꯞꯄꯤꯕ? ꯏꯟꯗꯤꯌꯟ ꯃꯆꯥ ꯍꯥꯞꯄꯤꯔꯤꯅꯦꯕ꯫ ꯒ꯭ꯌꯥꯟ ꯇꯥꯏꯀꯣ? ꯏꯟꯗꯤꯌꯥ ꯃꯆꯥꯗꯨ ꯀꯅꯥꯗ ꯐꯥꯍꯜꯂꯤꯕ? ꯏꯟꯗꯤꯌꯥꯗ, ꯏꯟꯗꯤꯌꯟꯁꯤꯡꯗ ꯐꯥꯍꯜꯂꯤꯅꯦꯕ꯫ ꯒ꯭ꯌꯥꯟ ꯇꯥꯏꯁꯤꯕꯣ? ꯏꯐ ꯌꯨ ꯋꯥꯆ ꯑꯩꯈꯣꯏꯒꯤ ꯚꯒꯠ ꯁꯤꯡꯒꯤ ꯀꯩꯅꯣ, ꯐꯤꯂꯝꯒꯨꯝꯕ ꯌꯦꯡꯕꯤꯔꯕ, ꯚꯒꯠ ꯁꯤꯡꯒꯤ ꯌꯦꯡꯉꯕ, ꯑꯗꯨ ꯑꯣꯏꯇꯥꯔꯒꯗꯤ ꯅꯪꯅ ꯁꯤꯅꯦꯃꯦꯇꯤꯛ ꯑꯣꯏꯅ ꯀꯩꯗꯧꯕ, ꯄꯨꯕ ꯉꯝꯒꯅꯤ, ꯏꯃꯦꯖꯤꯟ ꯇꯧꯕ ꯉꯝꯒꯅꯤ꯫ ꯒ꯭ꯌꯥꯟ ꯇꯥꯏꯀꯣ? ꯍꯥꯏꯗꯤ ꯕ꯭ꯔꯤꯇꯤꯁꯅꯤ ꯍꯥꯏꯔꯒ ꯃꯀꯣꯛꯁꯤꯡꯁꯤꯅ ꯕ꯭ꯔꯤꯇꯤꯁ ꯑꯣꯏꯕ ꯋꯥꯅꯤ, ꯑꯗꯨꯒ ꯈꯣꯡꯃꯤ ꯂꯥꯟꯃꯤ ꯃꯌꯥꯝꯗꯨꯗꯤ ꯀꯔꯤ ꯑꯣꯏꯅ ꯄꯨꯔꯛꯏ? ꯃꯣꯏ ꯕ꯭ꯔꯤꯇꯤꯁꯇꯩ, ꯕ꯭ꯔꯤꯇꯦꯟꯗꯩ ꯂꯣꯏ ꯄꯨꯔꯛꯄ ꯉꯝꯄꯣꯟꯇꯦ꯫ ꯁꯤꯒꯤꯁꯨ ꯋꯥꯔꯤ ꯌꯥꯝ ꯂꯩ꯫ ꯑꯗꯨꯒ ꯀꯩꯗꯧꯕ, ꯂꯣꯏꯅ ꯇꯧꯍꯜꯂꯤꯁꯤ ꯀꯅꯥꯗ? ꯏꯟꯗꯤꯌꯥ ꯃꯆꯥꯁꯤꯡꯗ꯫ "ꯑꯦ, ꯅꯣꯏ ꯊꯕꯛ ꯄꯤꯒꯦ, ꯄꯨꯂꯤꯁ ꯍꯥꯞꯄꯤꯒꯦ, ꯑꯗꯨ ꯇꯧꯒꯦ, ꯑꯗꯥ ꯇꯧꯒꯦ" ꯍꯥꯏꯔꯒ ꯀꯩꯗꯧꯕ, ꯄꯨꯁꯜꯂꯛꯏꯅꯦꯕ꯫ ꯒ꯭ꯌꯥꯟ ꯇꯥꯏꯀꯣ? ꯑꯗꯨꯃꯥꯏꯅ ꯀꯩꯗꯧꯔꯦ, ꯁꯤꯒꯤ ꯃꯔꯛꯁꯤꯗꯁꯨ ꯀꯩꯗꯧꯔꯦ, ꯌꯥꯝꯅ ꯀꯩꯗꯧꯕ, ꯕꯣꯏꯀꯣꯠ ꯑꯣꯐ the ꯀꯩꯗꯧꯕ, ꯐꯣꯔꯦꯟ ꯒꯨꯗꯁ ꯇꯧꯔꯦ꯫ ꯍꯥꯏꯔꯤꯕ boycott of the foreign goods and adoption of the ꯀꯩꯗꯧꯕ, ꯁ꯭ꯋꯥꯗꯦꯁꯤ ꯒꯨꯗ, ꯏꯟꯗꯤꯖꯤꯅꯁ ꯒꯨꯗꯁ, ꯏꯟꯗꯤꯌꯥꯗ ꯄꯨꯊꯣꯛꯆꯕ ꯑꯗꯨꯒꯨꯝꯕ ꯄꯣꯠ ꯆꯩ ꯑꯣꯏꯅ ꯁꯤꯖꯤꯟꯅꯕ ꯑꯃꯗꯤ ꯐꯣꯔꯦꯟꯗꯒꯤ ꯄꯨꯁꯤꯜꯂꯛꯄ ꯄꯣꯠ ꯆꯩꯁꯤꯡꯁꯦ ꯁꯤꯖꯤꯟꯅꯗꯕ ꯍꯥꯏꯔꯤꯕ ꯊꯧꯑꯣꯡꯁꯤꯕꯨ ꯑꯩꯈꯣꯏꯅ ꯀꯩꯗꯧꯕ? ꯁ꯭ꯋꯥꯗꯦꯁꯤ ꯃꯨꯚꯃꯦꯟꯠ ꯍꯥꯏ꯫ ꯀꯔꯤ ꯍꯥꯏꯕ? ꯁ꯭ꯋꯥꯗꯦꯁꯤ ꯃꯨꯚꯃꯦꯟꯠ꯫ ꯁ꯭ꯋꯥꯗꯦꯁ ꯍꯥꯏꯗꯤ ꯏꯟꯗꯤꯖꯤꯅꯁ ꯍꯥꯏꯕꯅꯦ꯫ ꯁ꯭ꯋꯥꯗꯦꯁꯤ ꯍꯥꯏꯗꯤ ꯏꯁꯥꯒꯤ ꯑꯣꯏꯅ ꯊꯣꯛꯄ, ꯏꯁꯥꯒꯤ ꯄꯨꯊꯣꯛꯆꯕ ꯄꯣꯠꯇꯣ ꯑꯣꯏꯅ ꯁꯤꯖꯤꯟꯅꯕ, ꯃꯤꯉꯣꯟꯗꯒꯤ ꯄꯨꯔꯛꯄ ꯄꯣꯠꯇꯣ ꯀꯩꯗꯧꯕ? ꯁꯤꯖꯤꯟꯅꯗꯕ ꯑꯁꯤꯅꯦ꯫ ꯌꯥꯅꯁꯤꯕꯣ, ꯃꯤꯒꯤ ꯄꯣꯠꯇꯣ ꯂꯩꯗ꯭ꯔꯒꯗꯤ ꯃꯣꯏ ꯄꯨꯁꯤꯜꯂꯛꯑꯁꯨ ꯀꯩꯗꯧꯔꯦ? ꯃꯥꯡꯖꯔꯦꯗꯅ ꯀꯔꯕꯥꯔꯗꯣ꯫ ꯒ꯭ꯌꯥꯟ ꯇꯥꯔꯤꯁꯤꯕꯣ? ꯕꯤꯖꯤꯅꯦꯁꯇꯣ꯫ ꯑꯗꯨꯃꯥꯏꯅ ꯀꯩꯗꯧꯕ? ꯇꯧꯔꯔꯣꯏ ꯁꯤꯅꯤ꯫ ꯑꯗꯨꯒꯤ ꯃꯇꯨꯡꯗ ꯀꯩꯗꯧꯔꯦ? ꯌꯥꯝ ꯀꯟꯅ ꯏꯔꯥꯡ ꯊꯣꯛꯈꯤ꯫ ꯒ꯭ꯌꯥꯟ ꯇꯥꯏꯀꯣ? ꯑꯩ ꯁꯤꯗ ꯄꯤꯛꯆꯔ ꯑꯗꯨꯝ ꯈꯔ ꯊꯣꯛꯍꯜꯂꯛꯀꯦ꯫ ꯒ꯭ꯌꯥꯟ ꯇꯥꯏꯀꯣ? ꯑꯗꯨꯒ ꯁꯤꯒꯤ ꯑꯩꯈꯣꯏꯒꯤ ꯀꯩ ꯍꯥꯏꯇꯥꯔꯦ, ꯄꯥꯔꯇꯤꯁꯟ ꯑꯣꯐ ꯕꯦꯡꯒꯣꯜꯁꯤꯗ ꯀꯩꯗꯧꯕ? ꯃꯤ ꯀꯌꯥ ꯑꯃ ꯁꯤꯈꯤ꯫ ꯀꯩꯅꯣꯁꯤꯕꯣ, ꯀꯔꯤꯒꯤ? ꯇꯁꯦꯡꯅ ꯄꯥꯔꯇꯤꯁꯟ ꯑꯣꯐ ꯕꯦꯡꯒꯣꯜ, ꯂꯣꯔꯗ ꯀꯔꯖꯟꯅ ꯀꯔꯤ ꯍꯥꯏꯒꯤ? ꯑꯩꯈꯣꯏꯅ ꯇꯧꯗꯣꯏꯁꯦ ꯀꯔꯤꯝ ꯅꯠꯇꯦ, ꯑꯦꯗꯃꯤꯅꯤꯁꯇ꯭ꯔꯦꯁꯟ ꯇꯧꯕꯗ ꯅꯨꯡꯉꯥꯏꯇ꯭ꯔꯦ꯫ ꯒ꯭ꯌꯥꯟ ꯇꯥꯔꯤꯁꯤꯕꯣ? ꯊꯥꯏꯅꯗꯒꯤ ꯍꯧꯅ ꯂꯥꯛꯑꯕ ꯑꯗꯨꯒꯨꯝꯕ ꯋꯥꯈꯜꯂꯣꯟ, ꯑꯩꯈꯣꯏꯒꯤ ꯑꯄꯨꯟꯕꯒꯤ ꯑꯣꯏꯅ ꯂꯩꯔꯤ ꯄꯣꯠꯁꯦ ꯃꯣꯏꯅ ꯄꯔꯞ ꯄꯔꯞ ꯂꯥꯛꯑꯒ ꯀꯩꯗꯧꯕ? Divide and rule policy. ꯑꯝꯇꯪꯒ ꯍꯥꯏꯔꯛꯀꯦ, ꯀꯔꯤ ꯍꯥꯏꯕ? ꯗꯤꯚꯥꯏꯗ ꯑꯦꯟ ꯀꯩꯗꯧꯕ? Rule policy. ꯈꯥꯏꯗꯣꯛꯅꯕ, ꯌꯦꯟꯊꯣꯛꯅꯕ ꯑꯃꯗꯤ ꯀꯩꯗꯧꯕ? ꯔꯨꯜ꯫ ꯔꯨꯜ ꯍꯥꯏꯗꯤ ꯀꯩꯅꯣ? ꯁꯥꯁꯟ ꯇꯧꯕ꯫ ꯁꯤꯒꯤ ꯄꯣꯂꯤꯁꯤꯁꯦ ꯀꯅꯥꯅ ꯑꯦꯗꯣꯞ ꯇꯧꯕ? ꯕ꯭ꯔꯤꯇꯤꯁꯁꯤꯡꯁꯤꯅ꯫ ꯀꯩꯗꯧꯅꯕꯒꯤꯗꯃꯛꯇ? ꯈꯥꯏꯗꯣꯛꯑ ꯈꯥꯏꯗꯣꯛꯑꯒ ꯌꯨꯅꯤꯇꯤ ꯂꯩꯕꯗꯣ ꯂꯩꯍꯟꯗꯅꯕ, ꯇꯣꯉꯥꯟ ꯇꯣꯉꯥꯟ ꯄꯤꯖꯔꯗꯤ ꯀꯩꯗꯧꯔꯦ? ꯇꯣꯉꯥꯟ ꯇꯣꯉꯥꯟ ꯂꯩꯍꯜꯂꯗꯤ ꯀꯩꯗꯧꯔꯦ? ꯑꯗꯨꯅ ꯀꯩꯗꯧꯕ? ꯌꯥꯝꯅ ꯀꯩꯗꯧꯕ? ꯃꯣꯏꯗ ꯄꯥꯡꯒꯜꯗꯣ ꯁꯣꯟꯊꯍꯟꯕꯅꯦꯕ꯫ ꯒ꯭ꯌꯥꯟ ꯇꯥꯔꯤꯁꯤꯕꯣ? ꯁꯤꯒꯤ ꯃꯇꯥꯡꯁꯤꯐꯥꯎ ꯂꯩ꯫ ꯑꯗꯨꯅ please excuse for the noises, ꯅꯣꯏꯖꯦꯁꯁꯦ ꯈꯤꯇꯪ ꯑꯦꯛꯁꯀ꯭ꯌꯨꯁ ꯇꯧꯕꯤꯌꯨ꯫ ꯑꯗꯨꯅ ꯀꯩꯗꯧꯕ? ꯁꯤꯒꯤ ꯂꯩꯔꯤꯕ ꯀꯩꯗꯧꯕ? ꯑꯁꯦꯡꯕꯒꯤ ꯄꯥꯔꯇꯤꯁꯟ ꯇꯧꯈꯤꯕꯒꯤ ꯑꯁꯦꯡꯕ ꯔꯤꯖꯟꯗꯤ ꯀꯔꯤꯅꯣ ꯍꯥꯏꯕ ꯃꯇꯝꯗ, ꯍꯤꯟꯗꯨ ꯃꯨꯁꯂꯤꯝ ꯑꯅꯤꯒꯤ ꯃꯔꯛꯇ ꯑꯃꯨꯛꯀ ꯍꯦꯟꯅ ꯀꯩꯗꯧꯕ? ꯅꯨꯡꯁꯤꯅꯍꯟꯗꯕ꯫ ꯒ꯭ꯌꯥꯟ ꯇꯥꯔꯤꯁꯤꯕꯣ? ꯇꯣꯉꯥꯟ ꯇꯣꯉꯥꯟ ꯄꯤꯖꯔꯕ, ꯅꯨꯡꯁꯤꯅꯍꯟꯗꯕ꯫ ꯍꯤꯟꯗꯨꯒ ꯃꯨꯁꯂꯤꯝꯒ ꯑꯅꯤꯒꯤ ꯃꯔꯛꯁꯤꯗ ꯀꯩꯗꯧꯕ? ꯍꯥꯟꯅ ꯅꯨꯡꯁꯤ ꯆꯥꯟꯅꯅ ꯂꯩꯔꯝꯕꯗꯣ ꯀꯩꯗꯧꯕ? ꯇꯣꯉꯥꯟ ꯇꯣꯉꯥꯟ ꯂꯩꯍꯜꯂꯕꯅꯤꯅ ꯀꯩꯗꯧꯔꯦ? ꯅꯨꯡꯁꯤꯅꯍꯟꯗꯕ꯫ ꯒ꯭ꯌꯥꯟ ꯇꯥꯏꯀꯣ? There was wanton destruction during this period of partition. ꯁꯤꯒꯤ ꯄꯥꯔꯇꯤꯁꯟ ꯇꯧꯕ ꯃꯇꯝꯁꯤꯗ ꯃꯤ ꯀꯌꯥ ꯑꯃ ꯁꯤꯈꯤꯌꯦꯕ꯫ ꯒ꯭ꯌꯥꯟ ꯇꯥꯔꯕ ꯁꯤꯕꯣ? ꯒ꯭ꯌꯥꯟ ꯇꯥꯏꯀꯣ? ꯑꯗꯨꯃꯥꯏꯅ ꯀꯩꯗꯧꯕ? ꯁꯤꯒꯤ ꯃꯇꯥꯡꯁꯤꯗ ꯌꯥꯝ ꯑꯋꯥꯕ ꯀꯌꯥ ꯑꯃ ꯀꯩꯗꯧꯕ? ꯊꯦꯡꯅꯈꯤ꯫ ꯒ꯭ꯌꯥꯟ ꯇꯥꯏꯀꯣ? ꯑꯗꯨꯗꯤ ꯁꯥꯔ, ꯍꯧꯖꯤꯛ ꯁꯣꯝ ꯅꯥꯀꯟꯒꯤ ꯑꯩꯈꯣꯏꯅ ꯕꯦꯡꯒꯣꯜ, ꯑꯩꯈꯣꯏꯒꯤ ꯍꯧꯖꯤꯛ ꯋꯦꯁ ꯕꯦꯡꯒꯣꯜ ꯍꯥꯏꯅ ꯂꯩꯔꯤꯁꯦ, ꯑꯁꯤꯗ ꯈꯥꯏꯗꯣꯛꯈꯤꯕ ꯃꯇꯝꯗ ꯍꯧꯖꯤꯛ ꯍꯧꯖꯤꯛ ꯂꯩꯔꯤꯕ ꯃꯇꯝꯗꯨꯗ 1905ꯇ ꯈꯥꯏꯗꯣꯛꯈꯤꯕ ꯃꯇꯝꯗ ꯍꯧꯖꯤꯛ ꯍꯧꯖꯤꯛꯇꯤ ꯀꯔꯤ ꯑꯣꯏꯅ ꯂꯩꯔꯤ? ꯑꯩꯈꯣꯏ ꯑꯗꯨꯝ ꯄꯨꯟꯁꯤꯟꯈ꯭ꯔꯕ ꯀꯃꯥꯏꯅ ꯇꯧꯔꯦ ꯍꯪꯉꯛꯄ ꯌꯥꯏ꯫ ꯑꯗꯨꯕꯨ ꯈꯪꯕ ꯃꯌꯥꯝꯁꯨ ꯌꯥꯎꯔꯝꯒꯅꯤ꯫ ꯍꯧꯖꯤꯛ ꯍꯧꯖꯤꯛ ꯃꯇꯝꯗꯨꯗ ꯀꯔꯤ ꯍꯥꯏꯕ? ꯋꯦꯁ ꯕꯦꯡꯒꯣꯜ ꯍꯥꯏꯕ ꯑꯃꯒ ꯏꯁ ꯍꯥꯏꯕ ꯑꯃꯒ ꯈꯥꯏꯗꯣꯛꯑꯦ ꯍꯥꯏꯕ ꯅꯠꯇ꯭ꯔꯣ? ꯀꯩꯅꯣꯁꯤꯕꯣ, ꯁꯥꯔ, ꯋꯦꯁ ꯏꯁ ꯊꯣꯜꯂꯤꯁꯤꯗꯤ ꯃꯥꯏꯀꯩꯗꯨ ꯈꯛꯇꯅꯦ꯫ ꯁꯨꯃꯥꯏꯅ ꯀꯩꯗꯧꯕ? ꯁꯣꯝ ꯅꯥꯀꯟꯁꯦ ꯀꯩꯗꯧꯕ? ꯋꯦꯁ, ꯁꯤ ꯏꯁ꯫ ꯑꯗꯨ ꯑꯣꯏꯇꯥꯔꯒꯗꯤ ꯕꯦꯡꯒꯣꯜꯁꯦ ꯑꯅꯤ ꯊꯣꯛꯅ ꯈꯥꯏꯗꯣꯛꯑꯦ, ꯁꯤꯗ ꯋꯦꯁ, ꯁꯤꯗ ꯏꯁ ꯍꯥꯏꯅ ꯈꯥꯏꯗꯣꯛꯈꯤꯕ ꯍꯥꯏꯕ ꯋꯥꯅꯤ꯫ ꯒ꯭ꯌꯥꯟ ꯇꯥꯏꯀꯣ? ꯑꯗꯨꯅ ꯀꯩꯗꯧꯕ? ꯁꯥꯔ, ꯁꯤ ꯋꯦꯁ ꯕꯦꯡꯒꯜꯗꯤ ꯑꯩꯈꯣꯏ ꯍꯧꯖꯤꯛ ꯍꯧꯖꯤꯛ ꯂꯩꯔꯦ ꯑꯗꯨꯝ꯫ ꯒ꯭ꯌꯥꯟ ꯇꯥꯏꯀꯣ? ꯀꯣꯜꯀꯇꯥ ꯀꯦꯄꯤꯇꯦꯜ ꯑꯣꯏꯅ꯫ ꯏꯁ ꯕꯦꯡꯒꯣꯜꯗꯤ ꯀꯥꯏ ꯆꯠꯈ꯭ꯔꯒꯦ? ꯏꯁ ꯕꯦꯡꯒꯣꯜ ꯀꯃꯥꯏꯅ ꯇꯧꯔꯤꯒꯦꯅ ꯍꯪꯉꯛꯄ ꯌꯥꯏ꯫ ꯏꯁ ꯕꯦꯡꯒꯣꯜꯁꯦ ꯍꯧꯖꯤꯛ ꯍꯧꯖꯤꯛ ꯀꯔꯤ ꯑꯣꯏꯅ ꯂꯩ ꯍꯥꯏꯕ ꯃꯇꯝꯗ, ꯕꯪꯒ꯭ꯂꯥꯗꯦꯁ꯫ ꯀꯔꯤ ꯍꯥꯏꯕ? ꯕꯪꯒ꯭ꯂꯥꯗꯦꯁ꯫ ꯕꯪꯒ꯭ꯂꯥꯗꯦꯁ ꯍꯥꯏꯁꯦ ꯍꯧꯖꯤꯛ ꯀꯩꯗꯧꯕ ꯃꯇꯝꯗꯨꯒꯤ ꯏꯁ ꯕꯦꯡꯒꯣꯜꯗꯨꯅꯤ꯫ ꯒ꯭ꯌꯥꯟ ꯇꯥꯔꯕ ꯍꯥꯏꯁꯤꯕꯣ? ꯁꯤꯒꯤ ꯃꯇꯥꯡꯁꯤꯗ ꯋꯥꯔꯤ ꯑꯃꯁꯨ ꯂꯩꯔꯤ꯫ ꯀꯔꯝꯕ ꯋꯥꯔꯤ? ꯕꯪꯒ꯭ꯂꯥꯗꯦꯁ ꯀꯃꯥꯏꯅ ꯁꯦꯝꯃꯛꯈꯤꯒꯦ? ꯕꯪꯒ꯭ꯂꯥꯗꯦꯁ ꯀꯔꯝ ꯀꯥꯟꯗ ꯁꯦꯝꯈꯤ? 1971ꯗ꯫ If you want to ꯀꯩꯗꯧꯕ, make a video, video ꯀꯩꯒꯨꯝꯕ, if you guys want to make us a video on ꯀꯩꯗꯧꯕ, how Bangladesh, how ꯀꯩꯗꯧꯕ, Bangladesh was born, ꯕꯪꯒ꯭ꯂꯥꯗꯦꯁꯁꯦ ꯀꯃꯥꯏꯅ ꯇꯧꯔꯛꯈꯤꯒꯦ ꯍꯥꯏꯕꯗꯣ ꯄꯥꯝ ꯇꯥꯔꯒꯗꯤ ꯀꯃꯦꯟꯇ ꯍꯥꯏꯔꯛꯑꯣ, ꯑꯩ ꯚꯤꯗꯤꯑꯣ ꯑꯃ ꯁꯦꯝꯖꯒꯦ꯫ ꯑꯗꯨꯃꯥꯏꯅ ꯀꯩꯗꯧꯕ, ꯂꯩꯔꯤꯕ ꯑꯁꯤꯒꯨꯝꯕ ꯀꯩꯗꯧꯕ ꯊꯧꯗꯣꯛ ꯋꯥꯊꯣꯛ ꯀꯌꯥ ꯑꯃ, ꯒ꯭ꯌꯥꯟ ꯇꯥꯏꯀꯣ? ꯑꯃꯗꯤ ꯏꯄꯤꯁꯣꯗ, ꯁꯤꯒꯤ ꯑꯩꯅ ꯏꯄꯤꯁꯣꯗꯁꯨ ꯁꯦꯝꯖꯔꯛꯀꯦ ꯁꯤꯗ ꯀꯩꯗꯧꯕ, ꯁꯕꯁꯀ꯭ꯔꯥꯏꯕ ꯇꯧꯗ꯭ꯔꯒꯗꯤ ꯐꯪꯉꯣꯏꯗꯣꯏꯅꯤ꯫ ꯁꯕꯁꯀ꯭ꯔꯥꯏꯕ ꯇꯧꯕꯤꯌꯨ꯫ ꯑꯩꯈꯣꯏꯒꯤ ꯌꯨꯊ ꯑꯦꯛꯁꯄ꯭ꯂꯣꯔ TVꯒꯤ ꯆꯦꯅꯦꯜꯗꯨ ꯁꯕꯁꯀ꯭ꯔꯥꯏꯕ ꯇꯧꯕꯤꯌꯨ꯫ ꯑꯗꯨꯒ ꯀꯩꯗꯧꯕ, ꯑꯁꯤꯒꯨꯝꯕ ꯑꯅꯧ ꯑꯅꯧꯕ ꯏꯄꯤꯁꯣꯗ ꯀꯌꯥ ꯑꯃ ꯄꯨꯔꯛꯀꯦ꯫ ꯑꯗꯨꯒ ꯑꯩꯈꯣꯏꯒꯤ ꯂꯩꯔꯤꯕ ꯃꯔꯤꯁꯦ ꯑꯃꯨꯛꯀ ꯍꯦꯟꯅ ꯐꯒꯠꯍꯟꯁꯤ꯫ ꯎꯔꯒ ꯈꯛꯇꯪ ꯌꯦꯡꯉꯝꯕ ꯅꯠꯇꯕ, ꯁꯕꯁꯀ꯭ꯔꯥꯏꯕ ꯇꯧ ꯇꯥꯔꯒꯗꯤ, ꯑꯗꯨꯒ ꯅꯣꯇꯤꯐꯤꯀꯦꯁꯟ ꯕꯦꯜ ꯑꯥꯏꯀꯟꯗꯣ ꯐꯖꯅ ꯅꯝꯕꯤ ꯇꯥꯔꯒꯗꯤ, you will find our latest videosꯇꯣ ꯑꯗꯨꯝ ꯀꯩꯗꯧꯕ ꯄꯨꯔꯛꯀꯗꯣꯏꯅꯤ, ꯑꯗꯣꯝꯒꯤ ꯁ꯭ꯀ꯭ꯔꯤꯟꯗ ꯑꯗꯨꯝ ꯎꯔꯛꯀꯗꯣꯏꯅꯤ꯫ ꯃꯈꯥ ꯇꯥꯁꯤ꯫ ꯑꯗꯨꯅ ꯀꯩꯗꯧꯔꯦ? ꯂꯩꯔꯤꯕ ꯀꯩꯗꯧꯕ, ꯍꯧꯖꯤꯛ ꯏꯁ ꯕꯦꯡꯒꯣꯜ ꯍꯥꯏꯅ ꯑꯃꯨꯛ ꯑꯣꯟꯊꯣꯛꯈ꯭ꯔꯦ ꯃꯇꯝꯗꯨꯗ ꯍꯥꯏꯇꯥꯔꯦꯀꯣ, ꯑꯃꯗꯤ ꯋꯦꯁ ꯕꯦꯡꯒꯣꯜ ꯍꯥꯏꯅ ꯂꯥꯛꯈ꯭ꯔꯦ꯫ ꯒ꯭ꯌꯥꯟ ꯇꯥꯏꯀꯣ? ꯁꯨꯃꯥꯏꯅ ꯂꯩꯈ꯭ꯔꯦ꯫ ꯑꯋꯥꯕ ꯑꯃꯗ ꯇꯥꯔꯦ, ꯃꯤ ꯀꯌꯥ ꯑꯃ ꯁꯤꯔꯦ꯫ ꯁꯤꯗꯪ ꯈꯥꯏꯗꯣꯛꯅꯕ ꯍꯣꯠꯅꯕꯗ ꯀꯅꯥꯅ ꯇꯧꯔꯤꯕ? ꯂꯣꯔꯗ ꯀꯔꯖꯟ ꯑꯃꯗꯤ ꯀꯩꯗꯧꯕ, ꯕ꯭ꯔꯤꯇꯤꯁꯈꯩꯗꯨꯅ꯫ ꯒ꯭ꯌꯥꯟ ꯇꯥꯏꯀꯣ? ꯁꯤꯐꯥꯎ ꯂꯩꯔꯦ꯫ ꯑꯗꯨꯒꯤ ꯃꯇꯝꯁꯤꯗ ꯀꯩꯗꯧꯔꯦ? INC, Indian National Congress, which was founded in 1885, ꯑꯗꯨꯒꯨꯝꯕ ꯀꯣꯡꯒ꯭ꯔꯦꯁꯁꯦ ꯁꯤꯗ ꯀꯩꯗꯧꯕ? ꯐꯦꯛꯁꯟ ꯑꯅꯤ ꯊꯣꯛꯅ ꯈꯥꯏꯗꯣꯛꯑꯦ꯫ ꯀꯔꯤ ꯍꯥꯏꯕ? ꯐꯦꯛꯁꯟ ꯑꯅꯤ ꯊꯣꯛꯅ ꯀꯩꯗꯧꯕ? ꯈꯥꯏꯗꯣꯔꯛꯑꯦ꯫ ꯀꯔꯤ ꯀꯔꯤ ꯐꯦꯛꯁꯟꯅꯣ ꯍꯥꯏ ꯃꯇꯝꯗ, ꯃꯣꯗꯔꯦꯠꯁꯅꯦ, ꯑꯦꯛꯁꯇ꯭ꯔꯤꯃꯤꯁꯅꯦ꯫ ꯃꯣꯗꯔꯦꯠꯁ ꯍꯥꯏꯈꯤ ꯇꯥꯔꯒꯗꯤ ꯀꯩꯗꯧꯕ? ꯃꯌꯥꯏ ꯑꯣꯏꯔꯞ ꯑꯗꯨꯝ ꯂꯩꯕ꯫ ꯑꯦꯛꯁꯇ꯭ꯔꯤꯃꯤꯁ ꯍꯥꯏꯈꯤ ꯇꯥꯔꯒꯗꯤ ꯀꯩꯗꯧꯕ? ꯍꯤꯡꯁꯥ ꯌꯥꯎꯕ꯫ ꯒ꯭ꯌꯥꯟ ꯇꯥꯔꯣꯏ ꯁꯤꯕꯣ? ꯃꯣꯗꯔꯦꯠꯁ ꯀꯥꯡꯕꯨꯁꯤꯅ ꯀꯔꯤꯗ ꯕꯦꯁ ꯇꯧꯏ ꯃꯇꯝꯗ, ꯗꯦ ꯕꯤꯂꯤꯚ ꯏꯟ ꯀꯩꯗꯧꯕ? ꯀꯣꯟꯁꯇꯤꯇ꯭ꯌꯨꯁꯅꯦꯜ ꯋꯦꯁ꯫ ꯀꯔꯤ ꯍꯥꯏꯕ? ꯀꯣꯟꯁꯇꯤꯇ꯭ꯌꯨꯁꯅꯦꯜ ꯋꯦꯁ ꯍꯥꯏꯗꯤ ꯀꯩꯗꯧꯕ? ꯑꯩꯈꯣꯏ ꯇꯧꯒꯦ, ꯑꯩꯈꯣꯏ ꯏꯔꯥꯡ ꯍꯧꯒꯦ, ꯌꯦꯁ, ꯑꯗꯨꯕꯨ ꯑꯩꯈꯣꯏ ꯙꯔꯅꯥ ꯐꯝꯒꯦ, ꯏꯆꯝ ꯆꯝꯅ, ꯄꯤꯁꯐꯨꯜ꯫ ꯑꯗꯨ ꯀꯩꯗꯧꯕ? ꯑꯩꯈꯣꯏ ꯄꯦꯇꯤꯁꯟ ꯊꯥꯖꯤꯟꯒꯅꯤ, ꯕ꯭ꯔꯤꯇꯦꯟꯒꯤ ꯄꯥꯔꯂꯤꯌꯥꯃꯦꯟꯠꯇ ꯑꯩꯈꯣꯏ ꯆꯦ ꯊꯥꯒꯅꯤ꯫ ꯁꯤꯒꯤ ꯋꯥꯔꯤꯁꯦ, ꯁꯤꯒꯤ ꯊꯧꯗꯣꯛꯁꯦ, ꯁꯤ ꯑꯝꯇꯪ ꯀꯟꯁꯤꯗꯔ ꯇꯧꯕꯤꯌꯨ ꯍꯥꯏꯅ ꯀꯩꯗꯧꯕ? ꯍꯥꯏꯒꯅꯤ꯫ ꯀꯩꯗ ꯊꯥꯖꯕ? ꯗꯦ ꯕꯤꯂꯤꯚ ꯏꯟ ꯀꯩꯗꯧꯕ? ꯂꯣ꯫ ꯗꯦ ꯕꯤꯂꯤꯚ ꯏꯟ ꯀꯩꯗꯧꯕ? Process. They believe in the system. ꯒ꯭ꯌꯥꯟ ꯇꯥꯏꯀꯣ? ꯑꯦꯛꯁꯇ꯭ꯔꯤꯃꯤꯁ ꯀꯥꯡꯕꯨꯁꯤꯅ ꯀꯩꯗꯧꯕ? ꯑꯦ, ꯌꯥꯔꯣꯏ ꯑꯗꯣ꯫ ꯑꯦꯛꯁꯇ꯭ꯔꯤꯃꯤꯁ ꯀꯥꯡꯕꯨꯁꯤꯅ ꯀꯩꯗꯧꯕ? ꯅꯣꯏ ꯑꯗꯨꯒꯨꯝ ꯇꯧꯔꯗꯤ ꯑꯩꯈꯣꯏ ꯏꯔꯥꯡ ꯍꯧꯔꯅꯤ, ꯅꯣꯡꯃꯩ ꯄꯥꯏꯅꯤ, ꯕꯣꯝ ꯁꯥꯅꯤ, ꯅꯩꯈꯥꯏꯅꯤ ꯍꯥꯏꯕ ꯀꯥꯡꯕꯨꯁꯤꯅꯦꯕ ꯑꯦꯛꯁꯇ꯭ꯔꯤꯃꯤꯁ ꯍꯥꯏꯁꯦ꯫ ꯒ꯭ꯌꯥꯟ ꯇꯥꯔꯕ ꯍꯥꯏꯁꯤꯕꯣ? ꯑꯗꯨꯅ ꯀꯩꯗꯧꯕ? ꯃꯈꯜ ꯑꯅꯤ ꯊꯣꯛꯅ ꯈꯥꯏꯗꯣꯛꯏ, ꯈꯥꯏꯗꯣꯛꯈꯤ ꯍꯥꯏꯇꯥꯔꯦ꯫ ꯏꯟꯗꯤꯌꯟ ꯅꯦꯁꯅꯦꯜ ꯀꯣꯡꯒ꯭ꯔꯦꯁ ꯃꯅꯨꯡꯁꯤꯗ ꯀꯩꯗꯧꯕ? ꯃꯣꯗꯔꯦꯠꯁ ꯍꯥꯏꯕ ꯑꯃꯒ ꯑꯦꯛꯁꯇ꯭ꯔꯤꯃꯤꯁ ꯍꯥꯏꯕ ꯑꯃꯒ꯫ ꯁꯤꯗꯒꯤ ꯑꯃꯨꯛ ꯍꯦꯟꯇꯣꯛꯇꯅ ꯇꯦꯔꯣꯔꯤꯖꯝ, ꯇꯦꯔꯣꯔꯤꯖꯝ ꯍꯥꯏꯗꯤ ꯀꯩꯅꯣ? ꯑꯀꯤ ꯇꯨꯖꯨꯡꯕ ꯐꯥꯎꯍꯟꯕ ꯀꯥꯡꯕꯨ, ꯇꯦꯔꯣꯔꯤꯁ ꯍꯥꯏꯔꯒ ꯐꯠꯇꯕ ꯑꯗꯨ ꯑꯗꯥꯒꯤꯗ ꯅꯠꯇꯕ, ꯇꯦꯔꯣꯔꯤꯖꯝꯗ, ꯇꯦꯔꯔꯗ ꯕꯦꯁ ꯇꯧꯕ ꯀꯥꯡꯕꯨ ꯑꯃꯁꯨ ꯀꯩꯗꯧꯕ? ꯁꯤꯗꯒꯤ ꯑꯃꯨꯛ ꯍꯦꯟꯇꯣꯛꯇꯅ ꯀꯩꯗꯧꯕ? ꯀꯥ ꯍꯦꯟꯅ ꯚꯥꯏꯑꯣꯂꯦꯟꯁ ꯁꯤꯖꯤꯟꯅꯕ ꯀꯥꯡꯕꯨ ꯑꯃꯁꯨ ꯊꯣꯛꯂꯛꯈꯤ꯫ ꯑꯗꯨꯕꯨ they were suppressed by the British government very, very soon. ꯌꯥꯝꯅ ꯀꯩꯗꯧꯕ? ꯊꯨꯅ ꯇꯦꯔꯣꯔꯤꯖꯝꯒꯤ, ꯇꯦꯔꯣꯔꯤꯁ, ꯑꯩꯈꯣꯏꯒꯤ ꯇꯦꯔꯔ ꯐꯥꯎꯍꯟꯕ ꯑꯗꯨꯒꯨꯝꯕ ꯀꯩꯗꯧꯕ? ꯑꯀꯤ ꯇꯨꯖꯨꯡꯕ ꯐꯥꯎꯍꯟꯕ ꯑꯗꯨꯒꯨꯝꯕ ꯐꯦꯛꯁꯟ ꯃꯆꯥꯗꯣ ꯑꯗꯨꯗꯤ ꯀꯩꯗꯧꯕ? ꯌꯥꯝ ꯊꯨꯅ ꯀꯩꯗꯧꯕ? ꯁꯄ꯭ꯔꯦꯁ ꯇꯧꯈꯤ꯫ ꯒ꯭ꯌꯥꯟ ꯇꯥꯏꯀꯣ? ꯑꯗꯨꯅ ꯂꯩꯍꯧꯔꯤꯁꯦ ꯀꯅꯥ ꯀꯅꯥꯅꯣ? ꯃꯣꯗꯔꯦꯠꯁꯀ ꯑꯦꯛꯁꯇ꯭ꯔꯤꯃꯤꯁꯀ ꯐꯖꯅ ꯀꯩꯗꯧꯕ? ꯂꯩꯍꯧꯋꯤ꯫ ꯑꯗꯨꯅ ꯃꯣꯗꯔꯦꯠꯁ ꯀꯥꯡꯕꯨꯁꯤꯅ ꯀꯩꯗꯧꯕ? ꯄꯤꯁꯐꯨꯜ ꯋꯦꯁꯇ ꯀꯩꯗꯧꯕ? ꯊꯥꯖꯕ꯫ ꯒ꯭ꯌꯥꯟ ꯇꯥꯏꯀꯣ? ꯑꯗꯨꯒ ꯑꯦꯛꯁꯇ꯭ꯔꯤꯃꯤꯁ ꯀꯥꯡꯕꯨꯁꯤꯅ ꯀꯩꯗꯧꯕ? ꯄꯤꯁꯐꯨꯜ ꯋꯦꯁꯇ ꯀꯩꯗꯧꯕ? ꯊꯥꯖꯗꯦ꯫ ꯃꯣꯏꯗꯤ ꯀꯩꯗꯧꯕ? ꯚꯥꯏꯑꯣꯂꯦꯟꯁ ꯁꯤꯖꯤꯟꯅꯕ, ꯑꯗꯒꯤ ꯑꯥꯔꯝꯁ ꯁꯤꯖꯤꯟꯅꯕ, ꯁꯤꯒꯨꯝꯕꯁꯤꯡꯁꯤꯗ ꯀꯩꯗꯧꯕ? ꯇꯧꯕ ꯑꯗꯨꯒꯨꯝꯕ ꯃꯈꯜꯒꯤ ꯀꯥꯡꯕꯨꯗꯨꯅꯤ꯫ ꯒ꯭ꯌꯥꯟ ꯇꯥꯏꯀꯣ? ꯑꯗꯨꯅ ꯁꯤꯗꯩꯁꯤꯗ ꯀꯩꯗꯧꯔꯦ? ꯄꯥꯔꯇꯤꯁꯟ ꯑꯣꯐ ꯕꯦꯡꯒꯣꯜꯁꯤꯒꯤ ꯃꯇꯦꯛ ꯑꯃ ꯂꯣꯏꯗꯣꯏꯅꯤ꯫ ꯑꯗꯨꯒ ꯁꯤꯒꯤ ꯄꯥꯔꯇꯤꯁꯟ ꯑꯣꯐ ꯕꯦꯡꯒꯣꯜ 1905ꯁꯤꯗ ꯀꯩꯗꯧꯕ? ꯁꯤꯐꯥꯎ ꯑꯃ ꯂꯩꯔꯦ꯫ ꯑꯗꯨꯅ ꯀꯩꯗꯧꯕ? ꯀꯅꯥꯅ ꯈ꯭ꯋꯥꯏꯗꯒꯤ ꯃꯔꯨ ꯑꯣꯏꯕ ꯀꯩꯗꯧꯕ ꯔꯣꯜ ꯂꯧꯈꯤ? ꯐꯠꯇꯕꯗ ꯍꯥꯏꯇꯥꯔꯦ, ꯂꯣꯔꯗ ꯀꯔꯖꯟ, ꯒ꯭ꯌꯥꯟ ꯇꯥꯏꯀꯣ? ꯃꯥꯒꯤ ꯐꯨꯜ ꯅꯦꯝ ꯀꯔꯤꯅꯣ? ꯑꯗꯒꯤ ꯃꯥꯁꯦ ꯀꯔꯝ ꯀꯔꯝꯕ ꯆꯍꯤꯗꯒꯤ ꯀꯗꯥꯏꯗꯒꯤ ꯀꯩꯗꯧꯕ ꯚꯥꯏꯁꯔꯣꯏ ꯑꯣꯐ ꯏꯟꯗꯤꯌꯥ ꯑꯣꯏꯔꯝꯃꯤ ꯍꯥꯏꯕꯗꯨꯃꯒ, ꯑꯗꯒꯤ ꯁ꯭ꯋꯥꯗꯦꯁꯤ ꯃꯨꯚꯃꯦꯟ ꯀꯔꯤꯅꯣ, INCꯒꯤ ꯐꯦꯛꯁꯟꯁ ꯑꯅꯤꯗꯨ ꯀꯔꯤ ꯀꯔꯤꯅꯣ, ꯀꯣꯏꯁꯟꯅꯤꯀꯣ ꯑꯩꯅ ꯁꯠ ꯁꯠ ꯍꯥꯏꯔꯛꯏꯁꯦ꯫ ꯑꯗꯨꯒꯤ ꯃꯇꯨꯡꯗ ꯁꯤꯒꯤ ꯄꯥꯔꯇꯤꯁꯟ ꯑꯣꯐ ꯕꯦꯡꯒꯣꯜꯒꯤ ꯑꯩꯅ ꯍꯧꯖꯤꯛ ꯂꯤꯈꯤꯕ ꯃꯇꯦꯛꯇꯣ, ꯑꯩꯈꯣꯏꯒꯤ ꯀꯩ ꯍꯥꯏꯇꯥꯔꯦ, ꯁꯨꯄꯔꯐꯤꯁꯤꯌꯦꯜ ꯁ꯭ꯇꯣꯔꯤꯗꯨ ꯈꯛꯇꯅꯤꯀꯣ ꯑꯩꯅ ꯂꯤꯔꯤꯁꯦ, ꯃꯅꯨꯡꯒꯤ ꯋꯥꯔꯤꯗꯨꯗꯤ ꯑꯩ ꯄꯥꯛ ꯂꯤꯗ꯭ꯔꯦ, because we are giving emphasis on the ꯀꯩꯗꯧꯕ, ꯑꯣꯟꯂꯤ ꯀ꯭ꯂꯥꯁ 10 ꯁ꯭ꯇꯨꯗꯦꯟꯠꯁ, ꯒ꯭ꯌꯥꯟ ꯇꯥꯏꯀꯣ? ꯀ꯭ꯂꯥꯁ 10 ꯁ꯭ꯇꯨꯗꯦꯟꯠꯁꯤꯡꯒꯤ ꯑꯣꯏꯅ ꯍꯧꯖꯤꯛ ꯍꯧꯖꯤꯛ ꯑꯩꯈꯣꯏꯅ ꯄꯤꯔꯤꯁꯦ ꯑꯗꯨꯗ ꯄꯤꯖꯕꯅꯤ꯫ ꯑꯗꯨꯅ ꯑꯩꯈꯣꯏꯅ ꯑꯍꯦꯟꯕ ꯏꯄꯤꯁꯣꯗ ꯀꯔꯤꯒꯨꯝꯕ ꯑꯩꯈꯣꯏꯒꯤ ꯀꯩ ꯍꯥꯏꯇꯥꯔꯦ, ꯈꯨꯗꯣꯡꯆꯥ ꯇꯥꯔꯒꯗꯤ ꯑꯩꯈꯣꯏ ꯑꯍꯦꯟꯕ ꯏꯄꯤꯁꯣꯗ ꯄꯨꯔꯛꯅꯕ ꯍꯣꯠꯅꯖꯒꯦ꯫ ꯑꯗꯨꯅ ꯉꯁꯤꯐꯥꯎꯒꯤ ꯑꯣꯏꯅ ꯑꯩꯈꯣꯏꯅ ꯊꯝꯈꯤꯕꯁꯤꯗ ꯃꯃꯥꯡꯒꯤ ꯀꯩꯅꯣꯗ ꯑꯩꯅ ꯋꯥꯠꯁꯑꯦꯞ ꯅꯝꯕꯔꯒ ꯄꯤꯗꯅ ꯇꯧꯈꯤꯕꯗꯨꯗ ꯑꯉꯥꯡ ꯀꯌꯥ ꯑꯃ ꯍꯥꯏꯕ ꯇꯥꯔꯦ, ꯑꯟꯁꯔ ꯄꯤꯕꯤꯔꯛꯏ, ꯐꯣꯇꯣ ꯀꯥꯞꯄꯒ ꯑꯟꯁꯔ ꯊꯥꯔꯛꯏ ꯍꯥꯏꯇꯥꯔꯦ꯫ ꯃꯣꯏ ꯃꯣꯏꯒꯤ ꯐꯣꯟ ꯄꯥꯏꯗ꯭ꯔꯒꯁꯨ ꯃꯣꯏꯒꯤ ꯕꯕꯥꯒꯤ, ꯑꯗꯒꯤ ꯆꯦꯆꯦꯒꯤ, ꯇꯥꯃꯣꯒꯤ ꯐꯣꯟꯁꯤꯡꯗꯒꯤ ꯀꯩꯗꯧꯕ, ꯐꯣꯇꯣ ꯀꯥꯞꯄꯒ ꯑꯗꯨꯒ ꯑꯩꯈꯣꯏꯒꯤ ꯑꯟꯁꯔꯁꯤꯡꯗꯣ ꯄꯤꯕꯤꯔꯛꯏ꯫ ꯑꯗꯨꯅ ꯄꯤꯔꯛꯏꯕ ꯑꯟꯁꯔꯁꯤꯡ ꯌꯦꯡꯕꯗ ꯑꯅꯝꯕꯅ ꯂꯣꯏꯅ ꯆꯨꯝꯃꯤ꯫ ꯑꯗꯨꯒ ꯊꯥꯒꯠꯆꯔꯤ ꯍꯥꯏꯕ ꯇꯥꯔꯦ, ꯑꯩꯈꯣꯏꯗ ꯄꯨꯛꯅꯤꯡ ꯍꯦꯟꯅ ꯊꯧꯒꯠꯂꯤ ꯑꯇꯣꯞ ꯑꯇꯣꯞꯄ ꯀꯌꯥ ꯑꯃ ꯁꯦꯝꯕꯒꯤ ꯍꯥꯏꯇꯥꯔꯦ꯫ ꯑꯗꯨꯅ ꯂꯥꯏꯔꯤꯛ ꯄꯥꯕꯤꯌꯨ꯫ ꯑꯗꯨꯒ ꯀꯩꯗꯧꯕ, ꯁꯤꯒꯤ ꯃꯇꯥꯡꯁꯤꯗ ꯂꯩꯔꯤꯕ ꯑꯦꯅꯤ ꯗꯥꯎꯠ ꯂꯩꯕꯁꯤꯡ ꯑꯗꯨꯝ ꯍꯪꯕꯤꯔꯛꯎ ꯀꯃꯦꯟꯇ꯫ ꯑꯗꯨꯒ keep watching Youth Explore TV, ꯑꯗꯨꯒ ꯁꯕꯁꯀ꯭ꯔꯥꯏꯕ ꯇꯧꯕ ꯀꯥꯎꯕꯤꯒꯅꯨ꯫ Please click the bell icon. ꯑꯗꯨꯒ ꯁꯤꯌꯔ ꯇꯧꯕꯤꯌꯨ, ꯁꯤꯌꯔ ꯇꯧꯕꯁꯨ ꯁꯨꯡꯁꯣꯏ ꯁꯣꯏꯗꯅ ꯇꯧꯕꯤꯌꯨ ꯍꯥꯏꯇꯥꯔꯦ꯫ ꯑꯩ ꯁꯤꯃꯗꯤ ꯊꯦꯡꯅꯔꯦ, ꯑꯗꯨꯒ ꯉꯁꯤ ꯈꯛꯇꯪ ꯊꯦꯡꯅꯕ ꯀꯥꯡꯕꯨ ꯁꯨꯡꯁꯣꯏ ꯁꯣꯏꯗꯅ ꯁꯕꯁꯀ꯭ꯔꯥꯏꯕ ꯇꯧꯕꯤꯌꯨ꯫ Thank you so much. ꯑꯗꯨꯒ stay home, stay safe. ꯑꯗꯨꯒ ꯃꯇꯝ ꯃꯥꯡꯍꯟꯕꯤꯒꯅꯨ꯫